ꯑꯉꯛꯄꯅꯤ ꯇꯥꯏꯕꯪꯄꯥꯜꯁꯦ ꯑꯩꯈꯣꯏꯒꯤ ꯐꯣꯇꯣ ꯑꯁꯦ ꯌꯥꯝꯅ ꯂꯥꯏꯅ ꯗꯤꯂꯦꯠ ꯇꯧꯕ ꯌꯥꯏꯕ ꯑꯗꯨꯒ ꯐꯣꯟꯗ ꯌꯥꯎꯔꯤꯕ ꯐꯣꯟ ꯅꯝꯕꯔ ꯑꯁꯦ ꯃꯁꯤꯁꯨ ꯌꯥꯝꯅ ꯂꯥꯏꯅ ꯗꯤꯂꯦꯠ ꯇꯧꯕ ꯌꯥꯏꯕ ꯃꯔꯨ ꯑꯣꯏꯔꯤꯕꯁꯦ ꯀꯅꯥꯒꯨꯝꯕꯤ ꯑꯃꯒ ꯅꯪꯅ ꯌꯥꯝꯅ ꯊꯃꯣꯏ ꯁꯦꯡꯅ ꯂꯣꯏꯅꯈꯤꯕ ꯃꯇꯝ ꯃꯤꯀꯨꯞꯁꯤꯡꯗꯣ ꯃꯗꯨꯗꯤ ꯅꯪꯒꯤ ꯄꯨꯟꯁꯤꯗꯒꯤ ꯀꯩꯗꯧꯅꯨꯡꯗ ꯅꯪ ꯗꯤꯂꯦꯠ ꯇꯧꯕ ꯉꯝꯂꯣꯏꯕ ꯀꯅꯥꯒꯨꯝꯕ ꯑꯃꯒ ꯅꯪ ꯅꯣꯛꯃꯤꯟꯅꯕ ꯉꯝꯂꯕ ꯃꯤꯑꯣꯏꯕ ꯑꯗꯨꯒ ꯅꯪ ꯅꯨꯃꯤꯠ ꯆꯨꯞꯄ ꯑꯃ ꯃꯇꯝ ꯂꯦꯟꯃꯤꯟꯅꯕ ꯉꯝꯒꯅꯤꯕ ꯑꯗꯨꯒ ꯀꯅꯥꯒꯨꯝꯕ ꯑꯃꯒ ꯅꯪ ꯀꯞꯃꯤꯟꯅꯕ ꯉꯝꯂꯕ ꯃꯤꯑꯣꯏꯕ ꯑꯗꯨꯒ ꯅꯪ ꯄꯨꯟꯁꯤ ꯆꯨꯞꯄ ꯍꯤꯡꯃꯤꯟꯅꯕ ꯉꯝꯒꯅꯤꯕ ꯑꯩꯈꯣꯏꯒꯤ ꯅꯨꯄꯤ ꯑꯃꯅ ꯂꯨꯍꯣꯡꯂꯕ ꯇꯨꯡꯗ मागी नुपागी मयुमदा मासे ममल लैहनगे लैहलोइगे मसी नुपी अदुगी मखुत्ता लैतेबा नुपी अदुना फना अखोइगी अफबा संस्कार पीरदुनसु ममा मपागी मयुमदगी फना फारदुनसु मसी पुंबसे नुपा अदुगी मखुत्ता लोइना लैबा नुपा अदुना नुपी अदुगी ममल थमलबा नुपी अदुगी ममल लैगनिबा मरमदी नुपी अदो नंगी ननिंग इंदुना लाखिबनिबा नंगबु थाजदुना लाखिबनिबा नंगबु माना ममल थम्बीगनी हाइना खंदुना नंबु नुंसीबगीदमक्ता लाखिबनिबा